ꯐꯖꯅ ꯆꯥꯊꯔꯣ ꯍꯥꯏꯕꯒꯤ ꯃꯑꯣꯡꯅꯤꯅꯦ꯫ ꯕꯥꯔꯗꯦ ꯃꯆꯥꯅꯨꯄꯤꯒꯤ ꯃꯃꯥ ꯂꯥꯛꯑꯦꯁꯦ꯫ ꯀꯦꯛꯁꯦ ꯌꯥꯝ ꯐꯖꯩꯌꯦ ꯉꯁꯤꯒꯤ ꯀꯦꯛꯁꯦ꯫ ꯕꯥꯔꯗꯦꯅꯦ ꯑꯩ ꯂꯥꯛꯏꯁꯦ, ꯏꯃꯝ ꯃꯝꯃꯤꯅꯦ꯫ ꯑꯩ ꯕꯥꯔꯗꯦ ꯂꯥꯛꯆꯔꯦ꯫ ꯀꯅꯥꯏ ꯕꯥꯔꯗꯦꯅꯣ? ꯀꯅꯥꯏ ꯕꯥꯔꯗꯦꯅꯣ? ꯀꯅꯥꯏ ꯕꯥꯔꯗꯦꯅꯣ? ꯑꯝꯇ ꯍꯥꯏꯔꯣꯅꯦ꯫ ꯑꯝꯇ ꯍꯥꯏꯔꯣ꯫ ꯀꯅꯥ ꯀꯅꯥꯏ ꯕꯥꯔꯗꯦꯅꯣ? ꯃꯅꯤꯡꯗꯔꯣ? ꯇꯤꯆꯔ ꯃꯆꯥꯒꯤ ꯕꯥꯔꯗꯦꯔꯣꯅꯦ? ꯇꯤꯆꯔ ꯃꯆꯥ? ꯑꯩꯌꯣ? ꯇꯤꯆꯔ ꯃꯆꯥꯒꯤ ꯕꯥꯔꯗꯦꯔꯣ? ꯍꯥ? ꯇꯤꯆꯔ ꯃꯆꯥ, ꯅꯪ ꯕꯥꯔꯗꯦꯔꯣ? ꯍꯦꯄꯤ ꯕꯥꯔꯗꯦ꯫ ꯋꯥ, ꯋꯥ, ꯅꯨꯡꯁꯤꯌꯦ, ꯅꯨꯡꯁꯤꯌꯦ꯫ ꯑꯅꯧ ꯑꯅꯧꯕ ꯏꯅꯥꯎꯁꯤꯡ ꯎꯅꯔꯦ ꯉꯁꯤ ꯕꯥꯔꯗꯦ ꯅꯨꯃꯤꯠꯁꯤꯒ꯫ ꯑꯩ ꯁꯤ ꯃꯧꯁꯦ ꯃꯁꯛ ꯈꯪꯗꯦ, ꯀꯅꯥꯅꯣ ꯑꯝꯇ ꯀꯥꯞꯁꯟꯒꯦ ꯍꯥꯏꯕ꯫ ꯑꯣ, ꯑꯣ꯫ ꯑꯁꯤꯅ ꯕꯦꯝꯁꯅꯥ ꯃꯆꯥꯅꯨꯄꯤꯔꯣ? ꯃꯣꯅꯣ, ꯍꯥꯏ ꯑꯝꯇ ꯇꯧꯔꯣꯅꯦ꯫ ꯑꯝꯇ ꯇꯧꯔꯁꯦ, ꯃꯁꯛ ꯐꯖꯕꯤ ꯑꯝꯇ ꯍꯥꯏ ꯇꯧꯔꯁꯦ꯫ ꯑꯝꯇ ꯇꯧꯔꯁꯦ꯫ ꯍꯥꯏ ꯇꯧꯔꯣ꯫ ꯅꯪꯒꯤ ꯕꯥꯔꯗꯦꯅ ꯀꯔꯝꯕ ꯃꯇꯝꯗ? ꯍꯥ? ꯖꯅꯋꯥꯔꯤꯗ꯫ ꯋꯥꯠꯂꯤ ꯑꯗꯨꯗꯤ ꯈꯔ꯫ ꯑꯦ, ꯅꯨꯄꯤ ꯍꯣꯔꯦꯟ ꯀꯦꯔ ꯅꯝꯕꯤꯒꯦ꯫ ꯕꯥꯔꯗꯦ ꯃꯆꯥꯅꯨꯄꯤꯒꯤ ꯃꯃꯥ ꯂꯥꯛꯑꯦꯁꯦ꯫ ꯆꯦ ꯇꯧꯈꯥꯏꯅꯒ ꯂꯥꯛꯑꯦꯅ ꯇꯧꯔꯤꯁꯦ꯫ ꯍꯥꯅꯦ? ꯆꯤꯆꯦ ꯀꯥꯏ ꯆꯠꯈ꯭ꯔꯒꯦ? ꯁꯣꯝꯗ ꯂꯩꯕ꯭ꯔꯥ? ꯆꯤꯆꯦ ꯀꯥꯏꯅ ꯀꯦꯔꯤꯗꯣ? ꯏꯆꯦ, ꯅꯪ ꯀꯦꯔꯕ? ꯍꯥ? ꯅꯪ ꯗ꯭ꯔꯦꯁ, ꯑꯗꯨꯅ ꯐꯔꯝꯃꯤꯕ, ꯑꯣꯂꯝꯗꯥꯏꯁꯤꯒ꯫ ꯐꯖꯔꯦ, ꯐꯔꯦ꯫ ꯆꯤꯆꯦ ꯐꯖꯔꯦ꯫ ꯆꯤꯆꯦ ꯐꯖꯔꯦ꯫ ꯆꯤꯆꯦ ꯃꯆꯥꯁꯨ ꯐꯖꯔꯦ꯫ ꯀꯦꯛꯁꯦ ꯌꯥꯝ ꯐꯖꯩꯌꯦ ꯉꯁꯤꯒꯤ ꯀꯦꯛꯁꯦ꯫ ꯄꯨꯊꯣꯛꯑꯣ꯫ ꯀꯦꯛꯁꯦ ꯌꯥꯝ ꯐꯖꯩ꯫ ꯆꯣ, ꯆꯣ꯫ ꯃꯌꯥꯝ, ꯑꯩꯈꯣꯏ ꯍꯧꯖꯤꯛ ꯀꯦꯛ ꯀꯛꯑꯁꯤ꯫ ꯆꯠꯂꯣ ꯁꯪꯒꯣꯏꯗ꯫ ꯗꯤꯖꯥꯏꯟ ꯌꯥꯝ ꯐꯖꯅ ꯇꯧꯔꯝꯃꯦ꯫ ꯀꯅꯥꯅ ꯇꯧꯕꯤꯔꯤꯅꯣ ꯅꯪꯒꯤ ꯗꯦꯀꯣꯔꯦꯁꯟꯁꯦ? ꯍꯥ? ꯑꯣ꯫ ꯃꯅꯦ ꯄꯤꯔꯛꯏꯔꯣ? ꯑꯣ, ꯍꯣ, ꯍꯣ, ꯍꯣ꯫ ꯁꯦ, ꯑꯩꯒꯤ ꯃꯃꯤꯡꯗꯣ ꯐꯖꯅ ꯍꯥꯏꯔꯝꯃꯨꯅꯦ, ꯑꯩꯁꯨ ꯊꯥꯡꯒꯠꯀꯦ꯫ ꯉꯁꯤꯒꯤ ꯃꯃꯥꯟ ꯇꯧꯖꯧꯔꯦ꯫ ꯗꯤꯄꯥꯔꯥꯅꯤ꯫ ꯀꯥꯁꯤ, ꯀꯥꯁꯤ꯫ ꯄꯨꯡ 7:30 ꯇꯥꯔꯛꯇꯣꯔꯦ꯫ ꯏꯆꯦ ꯂꯦꯞꯄꯤꯔꯣꯅꯦ ꯃꯅꯥꯛꯇ꯫ ꯀꯥꯁꯤ ꯂꯥꯎ꯫ ꯀꯥꯝꯈꯤꯅꯨ ꯉꯥꯏꯍꯥꯛꯇꯪ꯫ ꯅꯪ ꯀꯦꯛ ꯐꯖꯗ꯭ꯔꯥ? ꯐꯖꯕ꯭ꯔꯥ? ꯐꯖꯩꯀꯣ? ꯐꯖꯩ꯫ ꯐꯖꯩ, ꯐꯖꯩ꯫ ꯍꯧꯖꯤꯛ ꯆꯍꯤ ꯀꯌꯥ ꯁꯨꯔꯤꯕ ꯅꯪꯒꯤ? ꯍꯥꯏꯔꯣ꯫ 5ꯒꯤ ꯑꯣꯏꯕꯒꯤꯀꯣ, ꯍꯌꯦꯡꯗꯤ 6ꯅꯤꯅꯦ꯫ ꯈꯇꯪꯒ ꯍꯦꯟꯅ ꯉꯥꯡꯉꯛꯑꯅꯤ, ꯑꯩ ꯈꯪꯉꯦ꯫ ꯀꯣ, ꯈꯇꯪꯒ ꯍꯦꯟꯅ ꯉꯥꯡꯉꯨ, ꯈꯪꯉꯕ? ꯅꯪ ꯉꯥꯡꯉꯨ꯫ ꯆꯤꯆꯦ, ꯅꯪ ꯆꯪꯉꯨꯅꯦ, ꯏꯃꯥ꯫ ꯆꯤꯆꯦ꯫ Happy birthday to you. Happy birthday to you. Go, go. ꯄꯄꯥ, ꯄꯄꯥ, ꯄꯄꯥꯗ, ꯄꯄꯥꯗ꯫ ꯄꯄꯥ ꯃꯁꯛ ꯐꯖꯕꯁꯤꯒ꯫ ꯕꯣꯕꯣꯛ ꯇꯝꯃꯣ, ꯕꯣꯕꯣꯛ ꯇꯝꯃꯣ꯫ ꯁꯦ, ꯄꯟ, ꯄꯟꯗ ꯒꯤꯐ ꯄꯤꯔꯦ꯫ Thank you ꯍꯥꯏꯕꯤꯔꯣ, thank you ꯍꯥꯏꯔꯣ꯫ ꯄꯟꯗ thank you ꯍꯥꯏꯔꯣ꯫ ꯆꯣ꯫ ꯆꯥꯊꯔꯣ, ꯂꯧꯔꯣ, ꯂꯧꯔꯣ꯫ ꯑꯩꯅ ꯇꯧꯔꯤꯁꯦ꯫ ꯊꯝꯃꯣ꯫ ꯀꯨꯝꯊꯔꯣ, ꯀꯨꯝꯊꯔꯣ꯫ ꯀꯨꯝꯊꯔꯣ꯫ ꯀꯩꯅꯣ? ꯃꯃꯤꯡ ꯀꯩꯅꯣ? ꯍꯋꯥꯏꯁꯤꯅꯦ ꯍꯥꯎꯗꯣꯏꯁꯦ꯫ ꯍꯋꯥꯏꯁꯤꯒ꯫ ꯑꯉꯥꯡꯁꯤꯡꯗ ꯍꯥꯟꯅ ꯄꯤꯖꯔꯣ꯫ ꯑꯩꯒꯤ ꯁꯔꯨꯛ ꯁꯤꯗ ꯂꯩꯔꯦ꯫ ꯀꯩ, ꯑꯩ ꯀꯦꯛ ꯍꯥꯞꯄꯤꯒꯦ ꯍꯥꯏꯔꯣ? ꯀꯥꯏ ꯄꯤꯔꯣ? ꯑꯩ ꯈꯨꯠꯇ ꯑꯗꯨꯝ ꯄꯤꯔꯣ꯫ ꯚꯥꯏ ꯄꯄꯥꯒꯤꯁꯨ ꯄꯤꯈꯣꯅꯦ꯫